ꯊꯥꯏꯅ ꯃꯃꯥꯡꯉꯩ ꯃꯇꯝ ꯑꯃꯗ ꯈꯨꯜ ꯑꯃꯗ ꯀꯣꯏꯔꯦꯡ ꯀꯧꯕ ꯁꯨꯕ ꯅꯣꯝꯕ ꯌꯥꯝꯅ ꯀꯟꯕ ꯅꯨꯄꯥ ꯑꯃ ꯂꯩꯔꯝꯃꯤ꯫ ꯀꯣꯏꯔꯦꯡꯒꯤ ꯅꯨꯄꯤꯒꯤ ꯃꯃꯤꯡꯅ ꯑꯁꯪꯕꯤ ꯍꯥꯏꯅ ꯀꯧꯔꯝꯃꯤ꯫ ꯃꯈꯣꯏ ꯑꯅꯤꯒꯤ ꯃꯆꯥꯅꯨꯄꯤ ꯉꯥꯛꯇ ꯐꯥꯏꯕꯣꯛ ꯄꯣꯛꯂꯝꯃꯤ꯫ ꯃꯆꯥꯅꯨꯄꯤ ꯑꯍꯜ ꯑꯗꯨꯒꯤ ꯃꯃꯤꯡꯅ ꯑꯉꯧꯕꯤ ꯍꯥꯏꯅ ꯀꯧꯔꯝꯃꯤ, ꯑꯗꯨꯒ ꯑꯇꯣꯝꯕꯤ ꯑꯗꯨꯅ ꯑꯃꯨꯕꯤ ꯍꯥꯏꯅ ꯀꯧꯔꯝꯃꯤ꯫ ꯃꯈꯣꯏ ꯑꯅꯤꯁꯤ ꯐꯥꯏꯕꯣꯛ ꯑꯣꯏꯔꯒꯁꯨ ꯌꯥꯝꯅ ꯈꯦꯠꯅꯔꯝꯃꯤ꯫ ꯑꯉꯧꯕꯤꯅ ꯉꯧꯔꯒ ꯃꯁꯛ ꯌꯥꯝꯅ ꯐꯖꯔꯝꯃꯤ, ꯃꯕꯨꯛꯁꯨ ꯌꯥꯝꯅ ꯐꯔꯝꯃꯤ, ꯁꯥꯎꯁꯨ ꯁꯥꯎꯒꯜꯂꯝꯗꯦ꯫ ꯑꯗꯨꯒ ꯑꯃꯨꯕꯤꯅ ꯃꯨꯁꯨꯛ ꯃꯨꯔꯒ ꯌꯥꯝꯅ ꯊꯤꯔꯝꯃꯤ, ꯁꯥꯎꯕꯁꯨ ꯌꯥꯝꯅ ꯊꯨꯔꯝꯃꯤ, ꯃꯄꯥꯡꯒꯜꯁꯨ ꯌꯥꯝꯅ ꯀꯜꯂꯝꯃꯤ꯫ ꯑꯉꯧꯕꯤꯅꯗꯤ ꯃꯅꯥꯎꯅꯨꯄꯤ ꯑꯃꯨꯕꯤꯕꯨ ꯌꯥꯝꯅ ꯅꯨꯡꯁꯤꯔꯝꯃꯤ꯫ ꯑꯃꯨꯕꯤꯅ ꯑꯔꯥꯟꯕ ꯊꯕꯛ ꯇꯧꯔꯒꯁꯨ ꯑꯉꯧꯕꯤꯅ ꯇꯧꯒꯅꯨ ꯐꯠꯇꯦ ꯍꯥꯏꯅ ꯍꯦꯛ ꯍꯦꯛ ꯍꯥꯏꯕꯤꯔꯝꯃꯤ꯫ ꯉꯁꯤꯁꯨ ꯑꯉꯧꯕꯤꯒ ꯑꯃꯨꯕꯤꯒꯗꯨ ꯈꯨꯜꯒꯤ ꯂꯝꯄꯥꯛꯇ ꯁꯥꯟꯅꯕ ꯊꯣꯛꯂꯛꯏ꯫ ꯑꯉꯧꯕꯤꯕꯨ ꯎꯕꯗ ꯑꯉꯥꯡ ꯑꯃꯅ, "ꯑꯉꯧꯕꯤ, ꯑꯩꯈꯣꯏꯒ ꯁꯥꯟꯅꯁꯤ ꯂꯥꯛꯑꯣ." "ꯍꯣꯏ ꯑꯃꯨꯕꯤ, ꯂꯥꯛꯑꯣ, ꯃꯣꯏꯒ ꯁꯥꯟꯅꯔꯨꯁꯦ." "ꯑꯃꯨꯕꯤ, ꯅꯪꯗꯤ ꯑꯩꯈꯣꯏ ꯃꯔꯛꯇ ꯁꯥꯟꯅꯕ ꯌꯥꯎꯕ ꯌꯥꯔꯣꯏ." "ꯑꯩꯗꯤ ꯀꯔꯤꯒꯤ ꯌꯥꯎꯕ ꯌꯥꯔꯣꯏꯗꯣꯏꯕ? ꯑꯩꯈꯣꯏ ꯏꯃꯥꯅ ꯅꯪꯒ ꯁꯥꯟꯅꯃꯤꯟꯅꯒꯅꯨ ꯍꯥꯏ, ꯅꯪꯗꯤ ꯅꯁꯛꯁꯨ ꯊꯤ, ꯁꯣꯅꯣꯁꯨ ꯆꯨꯏ ꯍꯥꯏ, ꯑꯗꯨꯅ ꯅꯪ ꯑꯩꯈꯣꯏ ꯃꯔꯛꯇ ꯁꯥꯟꯅꯕ ꯌꯥꯎꯕ ꯌꯥꯔꯣꯏ꯫ ꯑꯉꯧꯕꯤꯗꯤ ꯌꯥꯎꯕ ꯌꯥꯅꯤ." ꯍꯥꯏꯔꯛꯂꯤꯕ ꯋꯥꯗꯨ ꯇꯥꯕꯗ ꯑꯃꯨꯕꯤꯗꯨ ꯌꯥꯝꯅ ꯁꯥꯎꯅꯤꯡꯂꯝꯃꯤ꯫ ꯑꯉꯥꯡ ꯃꯌꯥꯝ ꯑꯗꯨꯁꯨ ꯑꯃꯨꯕꯤꯗ ꯌꯦꯡꯗꯨꯅ ꯅꯣꯛꯂꯝꯃꯤ꯫ ꯑꯃꯨꯕꯤ ꯆꯦꯟꯁꯤꯟꯗꯨꯅ ꯑꯉꯥꯡ ꯑꯗꯨꯕꯨ ꯉꯛꯊꯤ ꯆꯞꯂꯝꯃꯤ꯫ ꯑꯉꯥꯡ ꯑꯗꯨ ꯁꯣꯔ ꯍꯣꯟꯕ ꯋꯥꯔꯗꯨꯅ ꯃꯈꯣꯡꯗꯨ ꯐꯤꯗ꯭ꯔꯤꯡ ꯐꯤꯗ꯭ꯔꯤꯡ ꯀꯥꯎꯔꯝꯃꯤ꯫ ꯃꯗꯨ ꯎꯕꯗ ꯑꯉꯧꯕꯤ ꯄꯥꯈꯠꯅ ꯑꯃꯨꯕꯤꯕꯨ ꯈꯝꯂꯝꯃꯤ꯫ "ꯑꯃꯨꯕꯤ, ꯁꯦ ꯊꯥꯗꯣꯛ, ꯑꯗꯨꯃꯥꯏꯅ ꯇꯧꯒꯅꯣꯕ, ꯐꯠꯇꯦꯁꯦ, ꯊꯥꯗꯣꯛꯑꯣꯕ." ꯑꯃꯨꯕꯤꯗꯨ ꯃꯆꯦꯅ ꯍꯥꯏꯕ ꯑꯗꯨꯗ ꯊꯥꯗꯣꯛꯂꯝꯃꯤ, ꯑꯗꯨꯒ ꯃꯐꯝ ꯑꯗꯨꯗꯒꯤ ꯌꯥꯝꯅ ꯁꯥꯎꯅ ꯆꯠꯈꯤꯔꯝꯃꯤ꯫ ꯑꯉꯧꯕꯤꯁꯨ ꯃꯅꯥꯎꯅꯨꯄꯤꯕꯨ ꯇꯥꯟꯅꯈꯤ꯫ ꯑꯃꯨꯕꯤꯗꯨ ꯎꯃꯪ ꯑꯃꯗ ꯆꯪꯈꯤ꯫ ꯑꯉꯧꯕꯤꯅ, "ꯑꯃꯨꯕꯤ, ꯀꯥꯏꯗꯅꯣ ꯅꯪꯅ ꯆꯠꯂꯤꯗꯨꯕꯣ? ꯂꯥꯛꯑꯣ, ꯌꯨꯝꯗ ꯍꯜꯂꯁꯦ, ꯅꯨꯃꯤꯠ ꯇꯥꯔꯦ." ꯑꯃꯨꯕꯤꯗꯨ ꯌꯥꯝꯅ ꯁꯥꯎꯅ, "ꯃꯣꯏ ꯂꯣꯏꯅ ꯑꯩꯅ ꯐꯨꯒꯅꯤ, ꯑꯩꯉꯣꯟꯗ ꯁꯛ ꯊꯤ, ꯁꯣꯅꯣ ꯆꯨꯏ ꯍꯥꯏꯕ ꯃꯤꯈꯩ ꯑꯩꯅ ꯂꯣꯏꯅ ꯐꯨꯒꯅꯤ." "ꯑꯃꯨꯕꯤ, ꯃꯤꯒ ꯈꯠꯅꯕ ꯐꯠꯇꯦ, ꯃꯣꯏꯅ ꯍꯥꯏꯅꯤꯡꯕ ꯍꯥꯏꯖꯁꯅꯨ, ꯑꯩꯈꯣꯏꯅ ꯇꯥꯕꯤꯗ꯭ꯔꯒ ꯂꯣꯏꯔꯦ, ꯂꯥꯛꯑꯣ ꯌꯨꯝꯗ ꯆꯠꯂꯁꯦꯕ." "ꯆꯠꯂꯣꯏ, ꯑꯩ ꯌꯥꯝ ꯁꯥꯎꯅꯤꯡꯉꯤ, ꯑꯩꯕꯨ ꯁꯛ ꯊꯤ ꯍꯥꯏꯗꯨꯅ ꯀꯅꯥꯝꯇꯅ ꯅꯨꯡꯁꯤꯕꯤꯗꯦ, ꯏꯃꯥꯒ ꯄꯥꯕꯒꯅꯁꯨ ꯑꯩꯉꯣꯟꯗꯒꯤ ꯏꯆꯦꯅ ꯍꯦꯟꯅ ꯂꯨꯅ ꯇꯧꯋꯦ, ꯅꯨꯡꯁꯤꯅ ꯇꯧꯋꯦ, ꯏꯆꯦꯗꯗꯤ ꯀꯅꯥꯝꯇꯅ ꯁꯛ ꯊꯤ ꯍꯥꯏꯗꯨꯅ ꯂꯛꯅꯗꯦ, ꯑꯗꯨꯅ ꯏꯆꯦꯗꯤ ꯑꯩꯒꯤ ꯑꯋꯥꯕꯁꯤ ꯈꯪꯉꯝꯃꯣꯏꯌꯦ." "ꯑꯃꯨꯕꯤ, ꯅꯪꯅ ꯈꯜꯂꯤꯕꯗꯣ ꯂꯥꯜꯂꯦ, ꯏꯃꯥꯒ ꯄꯥꯕꯒꯅ ꯑꯩꯈꯣꯏ ꯑꯅꯤꯕꯨ ꯆꯞ ꯃꯥꯟꯅꯅ ꯅꯨꯡꯁꯤꯕꯅꯤ꯫ ꯏꯃꯥꯒ ꯄꯥꯕꯒꯅ ꯅꯪꯉꯣꯟꯗ ꯉꯥꯡꯂꯤꯕꯗꯨꯗꯤꯅꯦ, ꯁꯥꯎꯕꯒꯤ ꯉꯥꯡꯕꯅꯤ, ꯅꯪꯕꯨ ꯅꯨꯡꯁꯤꯗꯕꯒꯤ ꯉꯥꯡꯕ ꯅꯠꯇꯤꯌꯦ꯫ ꯁꯥꯎꯕꯁꯦ ꯌꯥꯝꯅ ꯐꯠꯇꯕꯅꯤ, ꯑꯗꯨꯅ ꯌꯥꯔꯤꯕ ꯃꯈꯩ ꯁꯥꯎꯗꯅꯕ ꯍꯣꯠꯅꯒꯗꯕꯅꯤ꯫ ꯅꯪꯅ ꯄꯥꯝꯃꯤ ꯍꯥꯏꯕ ꯏꯆꯦꯒꯤ ꯂꯥꯏꯐꯗꯤꯕꯤ ꯑꯗꯣ ꯅꯪꯉꯣꯟꯗ ꯄꯤꯔꯒꯦ, ꯌꯨꯝꯗ ꯆꯠꯂꯁꯤ ꯂꯥꯛꯑꯣ." ꯑꯁꯨꯝꯅ ꯑꯉꯧꯕꯤꯅ ꯑꯃꯨꯕꯤꯕꯨ ꯊꯦꯝꯗꯨꯅ ꯃꯌꯨꯝꯗ ꯂꯥꯛꯂꯝꯃꯤ꯫ ꯑꯃꯨꯕꯤꯅ ꯉꯛꯊꯤ ꯆꯞꯂꯝꯕ ꯑꯉꯥꯡ ꯑꯗꯨꯒꯤ ꯃꯃꯥ ꯇꯣꯝꯕꯤ ꯁꯅꯥꯗꯨ ꯌꯥꯝꯅ ꯁꯥꯎꯅ ꯑꯃꯨꯕꯤꯒꯤ ꯃꯌꯨꯝꯗ ꯂꯥꯛꯂꯝꯃꯤ꯫ ꯑꯁꯪꯕꯤ ꯇꯣꯝꯕꯤ ꯁꯅꯥꯕꯨ ꯎꯕꯗ, "ꯍꯩꯃꯥ, ꯇꯣꯝꯕꯤ ꯁꯅꯥ, ꯅꯪ ꯂꯥꯛꯂꯤꯕ꯭ꯔꯣ? ꯅꯠꯇꯦ, ꯅꯪꯕꯨ ꯀꯔꯤ ꯂꯩꯔꯒꯦ ꯌꯥꯆꯪꯕꯁꯤꯗ?" ꯇꯣꯝꯕꯤ ꯁꯅꯥ ꯁꯥꯎꯔꯪꯅꯅ, "ꯏꯆꯦ, ꯑꯩꯅ ꯂꯥꯛꯂꯤꯕꯁꯦ ꯏꯆꯦꯒꯤ ꯏꯆꯥꯅꯨꯄꯤ ꯑꯃꯨꯕꯤꯗꯣ ꯈꯔ ꯋꯥꯔꯛꯄꯤꯌꯨ ꯍꯥꯏꯒꯦ ꯍꯥꯏꯗꯨꯅ ꯂꯥꯛꯆꯔꯤꯕꯅꯤ." "ꯇꯣꯝꯕꯤ ꯁꯅꯥ, ꯑꯩꯈꯣꯏ ꯑꯃꯨꯕꯤꯅ ꯀꯩꯗꯧꯔꯝꯂꯕꯒꯦ?" "ꯏꯆꯦꯒꯤ ꯏꯆꯥꯅꯨꯄꯤ ꯑꯃꯨꯕꯤꯅ ꯑꯩꯒꯤ ꯏꯆꯥꯗꯣ ꯉꯛꯊꯤ ꯆꯞꯄꯤ ꯍꯥꯏꯅꯦ꯫ ꯏꯆꯦꯒꯤ ꯏꯆꯥꯗꯣ ꯃꯤꯒ ꯃꯤꯃꯥꯟꯅꯗ꯭ꯔꯦ ꯍꯥꯏꯕ ꯈꯪꯂꯕꯗꯤ ꯀꯩꯗꯧꯕꯒꯤ ꯌꯨꯝꯗꯒꯤ ꯃꯄꯥꯟ ꯊꯣꯛꯍꯜꯂꯤꯕꯅꯣ? ꯏꯆꯦ, ꯑꯃꯨꯕꯤꯗꯣ ꯌꯨꯝꯗꯒꯤ ꯃꯄꯥꯟ ꯊꯣꯛꯍꯟꯕꯤꯔꯛꯀꯅꯨ ꯍꯥꯏꯒꯦ ꯍꯥꯏꯗꯨꯅ ꯑꯩ ꯂꯥꯛꯂꯤꯕꯅꯤ." ꯇꯥꯟꯖꯥ ꯑꯗꯨꯗ ꯑꯉꯧꯕꯤꯒ ꯑꯃꯨꯕꯤꯒꯁꯨ ꯊꯣꯡꯒꯥꯜꯂꯣꯝꯗꯒꯤ ꯆꯪꯂꯛꯏ꯫ ꯑꯁꯪꯕꯤ ꯃꯤꯅ ꯑꯗꯨꯝꯅ ꯍꯥꯏꯔꯛꯄꯗꯨꯗ ꯁꯥꯎꯅ, "ꯍꯩ, ꯅꯪ ꯀꯗꯥꯏꯗ ꯆꯠꯂꯨꯏ? ꯑꯩꯅ ꯅꯪꯉꯣꯟꯗ ꯌꯨꯝꯗꯒꯤ ꯃꯄꯥꯟ ꯊꯣꯛꯀꯅꯨꯅ ꯍꯥꯏꯕ ꯅꯠꯇ꯭ꯔꯣ? ꯅꯪꯅ ꯑꯩꯈꯣꯏꯅ ꯍꯥꯏꯕꯁꯤ ꯑꯁꯨꯛ ꯌꯥꯝꯅ ꯏꯟꯗ꯭ꯔꯤꯕꯁꯤ ꯀꯔꯤꯒꯤꯅꯣ?" ꯑꯁꯤ ꯍꯥꯏꯗꯨꯅ ꯆꯩ ꯑꯃ ꯂꯧꯗꯨꯅ ꯑꯃꯨꯕꯤꯕꯨ ꯐꯨꯔꯝꯃꯤ꯫ ꯃꯃꯥꯅ ꯑꯃꯨꯕꯤ ꯐꯨꯕ ꯎꯕꯗ ꯑꯉꯧꯕꯤꯅ ꯃꯃꯥꯕꯨ ꯈꯝꯂꯝꯃꯤ꯫ "ꯏꯃꯥ, ꯑꯩꯈꯣই ꯑꯃꯨꯕꯤꯁꯦ ꯅꯥꯔꯝꯃꯅꯤꯌꯦ, ꯐꯨꯒꯅꯨ." "ꯑꯉꯧꯕꯤ, ꯅꯪ ꯍꯟꯗꯣꯛ, ꯅꯪꯗꯤ ꯅꯁꯛ ꯊꯤꯕꯅꯤꯅ ꯀꯅꯥꯝꯇꯅ ꯅꯪꯒ ꯄꯨꯅꯤꯡꯗꯦ, ꯂꯣꯏꯅꯅꯤꯡꯗꯦ ꯍꯥꯏꯕ ꯅꯪ ꯈꯪꯗ꯭ꯔꯤꯕ ꯀꯔꯤꯒꯤꯅꯣ? ꯅꯪꯒꯤ ꯍꯥꯛꯇꯛꯇ ꯃꯤꯅ ꯌꯨꯝ ꯑꯁꯤꯗ ꯂꯥꯛꯇꯨꯅ ꯉꯥꯡꯂꯤꯕꯁꯤ ꯀꯌꯥꯗꯤ ꯌꯥꯝꯂꯦ ꯍꯥ? ꯅꯪꯅ ꯑꯁꯨꯛ ꯌꯥꯝꯅ ꯐꯠꯇ꯭ꯔꯤꯕꯁꯤꯕꯨ ꯀꯔꯤꯒꯤꯅꯣ ꯍꯥꯏꯕꯅꯦ?" ꯑꯃꯨꯕꯤꯗꯨ ꯀꯞꯇꯨꯅ, "ꯑꯩꯕꯨ ꯐꯨꯕꯒꯤ ꯃꯍꯨꯠꯇ ꯑꯩꯕꯨ ꯍꯥꯠꯇꯣꯛꯄꯤꯔꯣ, ꯑꯩ ꯍꯤꯡꯅꯤꯡꯗ꯭ꯔꯦ." "ꯍꯩ, ꯍꯤꯡꯅꯤꯡꯗ꯭ꯔꯕꯗꯤ ꯅꯁꯥ ꯅꯇꯣꯝꯇ ꯁꯤꯖꯈꯤꯕ ꯌꯥꯗ꯭ꯔꯣ? ꯅꯪꯕꯨ ꯍꯤꯡꯂꯨꯗꯨꯅ ꯀꯔꯤꯕꯨ ꯀꯥꯟꯅꯔꯨꯗꯣꯏꯅꯣ? ꯅꯪꯁꯦ ꯌꯥꯝꯅ ꯐꯠꯇꯕ ꯑꯉꯥꯡꯅꯤ, ꯑꯩꯈꯣꯏꯕꯨ ꯑꯣꯠꯅꯅꯕ ꯄꯣꯛꯂꯛꯄ ꯃꯆꯥꯅꯤ." "ꯏꯃꯥ, ꯀꯩꯒꯤꯅꯣ ꯏꯃꯥꯅ ꯍꯥꯏꯔꯤꯁꯤꯡꯗꯨꯕꯣ? ꯑꯃꯨꯕꯤ, ꯂꯥꯛꯑꯣ ꯏꯃꯨꯡꯗ ꯆꯪꯉꯁꯤ, ꯑꯩꯈꯣꯏ ꯃꯥꯁꯦ ꯉꯥꯎꯔꯕꯅꯤ." "ꯑꯩꯁꯨ ꯂꯣꯏꯅ ꯈꯪꯉꯤ, ꯏꯃꯥꯁꯨ ꯄꯥꯕꯁꯨ ꯑꯩꯕꯨ ꯑꯝꯇ ꯅꯨꯡꯁꯤꯗꯦ ꯍꯥꯏꯕ꯫ ꯑꯩꯗꯤ ꯅꯈꯣꯏꯒꯤ ꯑꯄꯣꯛꯄ ꯅꯆꯥ ꯅꯠꯇꯦ, ꯅꯈꯣꯏꯒꯤ ꯑꯄꯣꯛꯄ ꯅꯆꯥꯗꯤ ꯏꯆꯦ ꯈꯛꯇꯅꯦ." ꯑꯁꯤ ꯍꯥꯏꯔꯝꯂꯒ ꯑꯃꯨꯕꯤꯗꯨ ꯁꯥꯎꯅ ꯏꯃꯨꯡꯗ ꯆꯪꯈꯤ꯫
ꯑꯁꯪꯕꯤꯁꯨ ꯃꯆꯥꯅ ꯍꯥꯏꯔꯝꯂꯤꯕꯁꯤꯡ ꯑꯗꯨ ꯇꯥꯕꯗ ꯅꯨꯡꯉꯥꯏꯇꯕ ꯐꯥꯎꯔꯛꯏ꯫ ꯑꯉꯧꯕꯤꯗ ꯑꯣꯟꯁꯤꯟꯗꯨꯅ, "ꯑꯉꯧꯕꯤ, ꯅꯅꯥꯎꯅꯨꯄꯤꯁꯦ ꯅꯪꯅ ꯑꯃꯨꯛꯇ ꯊꯦꯝꯂꯨꯆꯣ꯫ ꯏꯃꯥꯁꯨ ꯑꯁꯥꯎꯕ ꯄꯨꯝꯕ ꯃꯉꯣꯟꯗ ꯂꯣꯏꯅ ꯇꯥꯏꯅꯈ꯭ꯔꯦ." "ꯍꯣꯏ ꯏꯃꯥ, ꯑꯩ ꯊꯦꯝꯂꯨꯔꯒꯦ." ꯑꯁꯨꯝꯅ ꯑꯉꯧꯕꯤꯅ ꯑꯃꯨꯕꯤꯕꯨ ꯊꯦꯝꯂꯝꯃꯤ꯫ ꯑꯃꯨꯕꯤꯗꯨ ꯀꯅꯥꯝꯇꯅ ꯍꯥꯏꯕ ꯌꯥꯗ꯭ꯔꯕꯁꯨ ꯃꯆꯦꯅ ꯍꯥꯏꯕꯗꯤ ꯌꯥꯔꯝꯃꯤ꯫ ꯑꯁꯨꯝꯅ ꯃꯇꯝ ꯍꯧꯈꯤꯕꯅ ꯑꯉꯧꯕꯤꯒ ꯑꯃꯨꯕꯤꯒꯁꯨ ꯂꯩꯁꯥꯕꯤ ꯃꯄꯨꯡ ꯃꯔꯩ ꯐꯥꯔꯛꯂꯦ꯫ ꯑꯉꯧꯕꯤꯅ ꯑꯃꯨꯕꯤꯗ ꯌꯦꯡꯗꯨꯅ ꯑꯁꯨꯝꯅ ꯍꯥꯏꯔꯝꯃꯤ, "ꯑꯃꯨꯕꯤ, ꯏꯁꯤꯡ ꯑꯝꯇ ꯂꯩꯇ꯭ꯔꯤ, ꯑꯩꯈꯣꯏ ꯑꯅꯤ ꯏꯁꯤꯡ ꯁꯣꯛꯎꯁꯤ ꯂꯥꯛꯑꯣ." "ꯍꯣꯏ ꯏꯆꯦ." ꯃꯆꯤꯜ ꯃꯅꯥꯎ ꯑꯅꯤꯗꯨ ꯇꯨꯔꯦꯜꯗ ꯏꯁꯤꯡ ꯁꯣꯛꯄ ꯂꯥꯛꯂꯝꯃꯤ꯫ ꯂꯩꯀꯥꯏꯒꯤ ꯉꯥꯎꯁꯤꯟꯅꯕ ꯅꯨꯄꯥ ꯈꯔꯒ ꯊꯦꯡꯅꯔꯝꯃꯤ꯫ ꯃꯈꯣꯏ ꯃꯆꯤꯟ ꯃꯅꯥꯎ ꯑꯅꯤꯗꯨ ꯂꯥꯛꯄ ꯎꯕꯗ ꯅꯨꯄꯥ ꯑꯃꯅ, "ꯑꯉꯧꯕꯤ ꯂꯥꯛꯑꯦꯍꯦ, ꯑꯉꯧꯕꯤ ꯂꯥꯛꯑꯦ. ꯃꯅꯥꯎ ꯅꯨꯄꯤ ꯌꯣꯡꯃꯨ ꯃꯥꯟꯕꯤꯁꯤꯁꯨ ꯌꯥꯎꯔꯛꯏꯅꯦꯍꯦ." ꯃꯆꯤꯜ ꯃꯅꯥꯎ ꯑꯅꯤꯗꯨꯁꯨ ꯅꯨꯄꯥꯁꯤꯡ ꯑꯗꯨꯒꯤ ꯃꯄꯥ ꯌꯧꯁꯤꯜꯂꯛꯂꯤ꯫ ꯅꯨꯄꯥ ꯑꯃꯅ, "ꯑꯉꯧꯕꯤ, ꯅꯪꯁꯦ ꯅꯣꯡꯃ ꯅꯣꯡꯃꯒꯤ ꯁꯨꯝ ꯐꯖꯊꯣꯔꯛꯏꯀꯣ. ꯅꯪ ꯎꯕꯗ ꯑꯩꯈꯣꯏꯗꯤ ꯉꯥꯎꯗꯨꯅ ꯆꯠꯀꯗꯧꯔꯤ. ꯑꯩꯈꯣꯏ ꯃꯌꯥꯝ ꯑꯁꯤꯒꯤ ꯃꯅꯨꯡꯗꯒꯤ ꯅꯪꯒꯤ ꯑꯄꯥꯝꯕ ꯑꯃ ꯈꯟꯖꯧꯗꯅ ꯑꯩꯈꯣꯏꯗ ꯂꯩꯔꯗꯤ ꯌꯥꯝ ꯅꯨꯡꯉꯥꯏꯅ ꯊꯝꯕꯤꯗꯣꯏꯖꯥꯠꯅꯤꯍꯦ. ꯅꯠꯇꯦ ꯅꯪꯕꯨ ꯅꯨꯡꯉꯥꯏꯅ ꯂꯩꯅꯤꯡꯗ꯭ꯔꯣ?" ꯑꯃꯨꯕꯤꯗꯣ ꯌꯥꯝꯅ ꯁꯥꯎꯅ ꯅꯨꯄꯥꯁꯤꯡ ꯑꯗꯨꯗ ꯌꯦꯡꯂꯤ꯫ ꯑꯉꯧꯕꯤ ꯃꯅꯥꯎꯅꯨꯄꯤ ꯑꯃꯨꯕꯤ ꯃꯆꯤꯡ ꯈꯪꯕꯅꯤꯅ ꯃꯅꯥꯎꯅꯨꯄꯤ ꯑꯃꯨꯕꯤꯗ ꯌꯦꯡꯗꯨꯅ, "ꯑꯃꯨꯕꯤ, ꯏꯁꯤꯡ ꯁꯣꯛꯎꯔꯁꯤ ꯂꯥꯛꯑꯣ." ꯑꯁꯨꯝꯅ ꯃꯆꯤꯟ ꯃꯅꯥꯎ ꯑꯅꯤꯗꯨ ꯃꯈꯣꯡ ꯊꯥꯡꯕ ꯍꯧꯏ꯫ ꯅꯨꯄꯥ ꯑꯃꯅ ꯃꯈꯣꯏꯒꯤ ꯃꯃꯥꯡꯗ ꯊꯠꯆꯤꯟꯗꯨꯅ, "ꯀꯩꯅꯣ ꯑꯉꯧꯕꯤ, ꯑꯩꯈꯣꯏꯒꯤ ꯄꯥꯎꯈꯨꯝ ꯄꯤꯔꯝꯗꯅ ꯆꯠꯀꯦ ꯇꯧꯔꯤꯗꯨꯕꯨ ꯄꯥꯎꯈꯨꯝ ꯑꯃꯗꯤ ꯄꯤꯔꯝꯃꯨꯗꯅ." "ꯀꯩꯒꯤꯅꯣ ꯑꯩꯈꯣꯏꯒꯤ ꯂꯝꯕꯤ ꯊꯠꯆꯤꯟꯕꯤꯔꯤꯕꯁꯤꯕꯣ? ꯍꯟꯗꯣꯛꯑꯣ, ꯑꯩꯈꯣꯏ ꯆꯠꯀꯦ." "ꯆꯠꯀꯦ ꯍꯥꯏꯔꯁꯨ ꯄꯥꯎꯈꯨꯝ ꯄꯤꯔꯝꯃꯨ. ꯄꯥꯎꯈꯨꯝ ꯄꯤꯗ꯭ꯔꯤ ꯃꯈꯩꯗꯤ ꯆꯠꯄ ꯁꯨꯛꯌꯥ ꯌꯥꯔꯣꯏ." ꯑꯃꯨꯕꯤꯗꯣ ꯌꯥꯝꯅ ꯁꯥꯎꯅ, "ꯌꯥꯝ ꯊꯨꯅ ꯑꯩꯈꯣꯏꯒꯤ ꯂꯝꯕꯤꯁꯤ ꯊꯥꯗꯣꯛꯑꯣ, ꯅꯠꯇ꯭ꯔꯕꯗꯤ ꯑꯐꯕ ꯑꯣꯏꯔꯣꯏ." ꯅꯨꯄꯥ ꯑꯃꯅ ꯌꯥꯝꯅ ꯀꯔꯦꯝꯅꯅ, "ꯏꯇꯥꯎ, ꯅꯪꯅ ꯂꯝꯕꯤ ꯊꯠꯂꯒ ꯊꯝꯕꯗꯨꯗ ꯌꯣꯡꯃꯨꯁꯦ ꯁꯥꯎꯔꯛꯑꯦꯍꯦ. ꯑꯉꯧꯕꯤꯒꯤ ꯂꯝꯕꯤ ꯊꯠꯂꯁꯨ ꯌꯣꯡꯃꯨꯒꯤ ꯂꯝꯕꯤꯗꯨꯗꯤ ꯊꯥꯗꯣꯛꯄꯤꯈꯣꯅꯦꯍꯦ. ꯅꯠꯇ꯭ꯔꯗꯤ ꯌꯣꯡꯃꯨ ꯑꯁꯤꯅ ꯈꯣꯠꯂꯛꯄ ꯇꯥꯔꯦꯅꯦꯍꯦ." ꯅꯨꯄꯥ ꯑꯃꯅ ꯑꯃꯨꯛ ꯍꯥꯏꯔꯛꯏ, "ꯏꯇꯥꯎ, ꯌꯦꯡꯉꯨꯅꯦ, ꯌꯣꯡꯃꯨꯒꯤ ꯈꯨꯁꯥꯎꯁꯤꯗꯤ. ꯌꯣꯡꯗ ꯌꯣꯡ ꯃꯥꯜꯂꯦ ꯍꯥꯏꯕ." ꯅꯨꯄꯥꯁꯤꯡ ꯑꯗꯨꯅ ꯑꯃꯨꯕꯤꯕꯨ ꯌꯣꯡꯃꯨ ꯌꯣꯡꯃꯨ ꯍꯥꯏꯗꯨꯅ ꯂꯛꯅꯕ ꯑꯗꯨꯗ ꯑꯃꯨꯕꯤ ꯌꯥꯝꯅ ꯁꯥꯎꯅꯤꯡꯂꯝꯃꯤ꯫ ꯃꯅꯥꯛꯇ ꯇꯥꯔꯝꯕ ꯅꯨꯡꯁꯤꯡ ꯑꯗꯨ ꯈꯨꯜꯂꯒ ꯅꯨꯄꯥꯁꯤꯡ ꯑꯗꯨꯗ ꯂꯪꯂꯝꯃꯤ꯫ ꯅꯨꯄꯥꯁꯤꯡ ꯑꯗꯨ ꯃꯔꯥꯏꯕꯛꯇ ꯄꯥꯟꯕ, ꯃꯆꯤꯟꯗ ꯄꯥꯟꯕ, ꯅꯈꯥꯡꯗ ꯄꯥꯟꯕ ꯇꯧꯔꯝꯃꯤ꯫ ꯅꯨꯄꯥꯁꯤꯡꯗꯨ ꯅꯥꯔꯗꯨꯅ, "ꯑꯣꯏ ꯃꯥ ꯁꯤꯔꯦ, ꯌꯣꯡꯃꯨꯅ ꯅꯨꯡ ꯊꯣꯝꯃꯛꯑꯦ, ꯆꯦꯜꯍꯧꯔꯁꯤ ꯂꯥꯛꯑꯣ, ꯁꯤꯕ ꯇꯥꯔꯦ." ꯑꯁꯤ ꯍꯥꯏꯗꯨꯅ ꯅꯨꯄꯥꯁꯤꯡ ꯑꯗꯨ ꯍꯣꯠꯇꯅ ꯆꯦꯟꯈꯤꯔꯝꯃꯤ꯫ "ꯑꯃꯨꯕꯤ, ꯀꯔꯤꯒꯤꯅꯣ ꯅꯪꯅ ꯅꯨꯡꯅ ꯊꯣꯝꯂꯤꯕꯗꯨꯕꯣ? ꯃꯤꯠ ꯅꯥꯗ ꯄꯥꯜꯂꯕꯗꯤ ꯅꯪꯕꯨ ꯑꯋꯥꯐꯝꯗ ꯇꯥꯔꯣꯏꯗ꯭ꯔꯣ?" "ꯏꯆꯦ, ꯃꯈꯣꯏꯅ ꯍꯥꯏꯔꯤꯕꯁꯤꯡꯗꯣ ꯏꯆꯦꯗ ꯅꯠꯇꯕꯅꯤꯅ ꯀꯔꯤꯁꯨ ꯈꯜꯂꯝꯃꯣꯏ. ꯑꯩꯉꯣꯟꯗ ꯍꯥꯏꯔꯛꯄꯅꯤꯅ ꯌꯥꯝ ꯁꯥꯎꯅꯤꯡꯉꯤ. ꯃꯊꯪꯗ ꯍꯥꯏꯔꯝꯂꯕꯗꯤꯅꯦ, ꯃꯈꯣꯏꯕꯨ ꯑꯩꯅ ꯍꯥꯠꯇꯣꯛꯀꯗꯕꯅꯤ." "ꯌꯥꯔꯦꯁꯦ, ꯁꯥꯎꯔꯅꯨ. ꯏꯁꯤꯡ ꯁꯣꯛꯑꯒꯅꯦ ꯌꯨꯝꯗ ꯀꯥꯅꯅꯕ ꯇꯧꯔꯁꯤ. ꯅꯨꯃꯤꯠꯁꯨ ꯇꯥꯒꯗꯧꯔꯤ. ꯉꯥꯏꯍꯥꯛ ꯂꯩꯔꯗꯤꯅꯦ ꯏꯃꯥꯒ ꯄꯥꯕꯒꯁꯨ ꯂꯧꯕꯨꯛꯇꯒꯤ ꯀꯥꯔꯛꯑꯅꯤ." ꯑꯁꯨꯝꯅ ꯃꯆꯤꯟ ꯃꯅꯥꯎ ꯑꯅꯤꯗꯨ ꯏꯁꯤꯡ ꯁꯣꯛꯇꯨꯅ ꯃꯌꯨꯝꯗ ꯀꯥꯔꯛꯂꯝꯃꯤ꯫ ꯊꯦꯡꯅꯕ ꯃꯤꯁꯤꯡ ꯑꯗꯨꯅ ꯑꯃꯨꯕꯤꯕꯨ ꯅꯣꯛꯅꯕꯤꯔꯝꯃꯤ꯫ ꯑꯃꯨꯕꯤꯗꯨ ꯁꯥꯎꯅꯤꯡꯕꯅ ꯄ꯭ꯔꯣꯛ ꯄ꯭ꯔꯣꯛ ꯆꯥꯛꯂꯤ꯫ ꯑꯃꯨꯕꯤꯗꯨ ꯃꯌꯨꯝꯗ ꯍꯜꯂꯛꯇꯨꯅ ꯋꯥꯈꯜ ꯈꯜꯂꯝꯃꯤ꯫ "ꯑꯩꯉꯣꯟꯗ ꯅꯣꯛꯅꯔꯤꯕ, ꯀꯔꯦꯝꯅꯔꯤꯕ ꯅꯈꯣꯏꯒꯤ ꯅꯊꯛꯇ ꯑꯩꯅ ꯂꯃꯟ ꯁꯣꯏꯗꯅ ꯈꯨꯝꯒꯅꯤ. ꯂꯥꯏ ꯁꯥꯟꯅꯕꯤ ꯊꯔꯣꯒꯤ ꯃꯌꯨꯝꯗ ꯆꯠꯇꯨꯅ ꯑꯩꯁꯨ ꯂꯥꯏ ꯁꯥꯟꯅꯕ ꯇꯝꯂꯒꯦ. ꯂꯥꯏ ꯁꯥꯟꯅꯕ ꯍꯩꯔꯕꯗꯤ ꯑꯩꯕꯨ ꯅꯣꯛꯅꯔꯤꯕ ꯃꯈꯣꯏꯒꯤ ꯃꯊꯛꯇ ꯑꯩꯅ ꯂꯃꯟ ꯈꯨꯝꯕ ꯉꯝꯂꯒꯅꯤ." ꯑꯃꯨꯕꯤꯗꯨ ꯋꯥꯈꯜꯗ ꯑꯁꯨꯝꯅ ꯈꯟꯗꯨꯅ ꯂꯩꯔꯝꯃꯤ꯫ ꯃꯥꯅ ꯈꯜꯂꯤꯕꯗꯨ ꯃꯆꯦꯗꯗꯤ ꯍꯥꯏꯗꯣꯛꯂꯝꯗꯦ꯫ ꯑꯁꯨꯝꯅ ꯑꯃꯨꯕꯤꯗꯨ ꯊꯪꯅꯕ ꯈꯨꯜꯗ ꯂꯩꯕ ꯂꯥꯏ ꯁꯥꯟꯅꯕꯤ ꯊꯔꯣꯒꯤ ꯃꯌꯨꯝꯗ ꯂꯥꯛꯂꯝꯃꯤ꯫ ꯊꯔꯣ ꯑꯃꯨꯕꯤꯕꯨ ꯎꯕꯗ ꯑꯁꯨꯝꯅ ꯍꯥꯏꯔꯛꯏ, "ꯏꯕꯦꯝꯃ, ꯅꯪꯕꯨ ꯀꯅꯥꯅꯣ? ꯃꯐꯝ ꯑꯁꯤꯗ ꯀꯔꯤ ꯇꯧꯕ ꯂꯥꯛꯂꯤꯕꯅꯣ ꯅꯪꯕꯣ?" "ꯏꯅꯦ, ꯑꯩꯅ ꯃꯐꯝ ꯑꯁꯤꯗ ꯂꯥꯛꯏꯁꯦ ꯏꯅꯦꯗꯒꯤ ꯂꯥꯏ ꯁꯥꯟꯅꯕ ꯇꯝꯒꯦ ꯍꯥꯏꯗꯨꯅ ꯂꯥꯛꯂꯤꯕꯅꯤ." "ꯀꯔꯤ? ꯅꯪꯕꯨ ꯂꯥꯏ ꯁꯥꯟꯅꯕ ꯇꯝꯒꯦ ꯍꯥꯏꯕ? ꯅꯪꯗꯤ ꯀꯔꯤꯒꯤ ꯂꯥꯏ ꯁꯥꯟꯅꯅꯤꯡꯂꯤꯕ?" ꯑꯃꯨꯕꯤ ꯑꯁꯦꯡꯕꯗꯣ ꯍꯥꯏꯗꯣꯛꯂꯝꯗꯦ꯫ "ꯏꯅꯦ, ꯑꯩ ꯑꯉꯥꯡ ꯑꯣꯏꯔꯤꯉꯩꯗꯒꯤ ꯂꯥꯏ ꯁꯥꯟꯅꯕ ꯌꯥꯝꯅ ꯄꯥꯝꯃꯤ. ꯏꯅꯦꯅ ꯅꯨꯡꯁꯤꯕꯤꯗꯨꯅ ꯑꯩꯕꯨ ꯂꯥꯏ ꯁꯥꯟꯅꯕ ꯈꯔ ꯇꯝꯕꯤꯌꯨ. ꯑꯩ ꯏꯅꯦꯅ ꯍꯥꯏꯕ ꯊꯕꯛ ꯈꯨꯗꯤꯡꯃꯛ ꯂꯣꯏꯅ ꯇꯧꯖꯒꯦ." "ꯐꯔꯦ ꯐꯔꯦ, ꯑꯩ ꯅꯪꯉꯣꯟꯗ ꯂꯥꯏ ꯁꯥꯟꯅꯕ ꯇꯝꯕꯤꯔꯒꯦ. ꯑꯗꯨꯕꯨ ꯅꯪꯅ ꯂꯥꯏ ꯁꯥꯟꯅꯕ ꯍꯩꯔꯒ ꯅꯪꯅ ꯃꯤꯒꯤ ꯐꯠꯇꯅꯕ ꯇꯧꯕꯗꯤ ꯀꯩꯗꯧꯅꯨꯡꯗ ꯇꯧꯕ ꯌꯥꯗꯦꯀꯣ." "ꯑꯩ ꯀꯩꯗꯧꯅꯨꯡꯗ ꯃꯤꯒꯤ ꯐꯠꯇꯅꯕ ꯇꯧꯖꯔꯣꯏ." ꯑꯁꯨꯝꯅ ꯅꯨꯃꯤꯠ ꯑꯗꯨꯗꯒꯤ ꯊꯔꯣꯅ ꯑꯃꯨꯕꯤꯕꯨ ꯂꯥꯏ ꯁꯥꯟꯅꯕ ꯇꯝꯕꯤꯔꯝꯃꯤ꯫ ꯑꯃꯨꯕꯤꯅ ꯊꯔꯣꯒꯤ ꯊꯕꯛ ꯏꯪꯈꯥꯡꯗ ꯃꯇꯦꯡ ꯌꯥꯝꯅ ꯄꯥꯡꯂꯝꯃꯤ꯫ ꯑꯉꯧꯕꯤꯁꯨ ꯃꯅꯥꯎꯅꯨꯄꯤꯅ ꯅꯨꯡꯇꯤꯒꯤ ꯆꯠꯄ ꯑꯗꯨꯗ ꯑꯉꯧꯕꯤꯅ ꯑꯃꯨꯕꯤꯗ
asumna hanglami. Amubi, nangna nungtigi chatlibasibu kadaida chatlibano? Iche, thangnaba khulda aibu yamna luna tawbiba ine ama lei makhoida chatpani. Adudi nangna ngasi chatpada iche su yawgi. Iche ne ine duga masak khangnagi. Amubi do khara pakhalap tawna. Iche, yawba nungairui. Ine do ikayam thiganbani. Nongma aikhoida oina puraki. Angaubido Amubigi mawang mataw aduda chingnaraduna. Amubi, iche yamna chingi. Nangna chatlibudo kadaidan. Iche da sengba hayo. Amubido saugalai. Kaino iche. Chatpa khudingba iche da loina haigadro. Aina dawa thabakda asuk yamna yengsinbiribasibu karigino. Haujikti aisu angang natrabani. Amubi, iche na nangbu yengsinba natene. Nangbu phattaba lambida chatkigadra haiduna pakhatuna iche na haibani. Iche, yare. Ai loina khangi. Yum masida laiba mi amatana aibu nungshidi aina tawba thabak khudingmakta adum yengsile habada aisu khangi aisu hojikti chawre apa pata phajana khangni asi hairamnaga amubido yamna sauna chatkirame angaubi khali amubi se aina mabu phahaningbadagi wa khara haibasida ma saukraba mali tanja aduda asangbiso imungdagi thoglai asangbina nanaw nupi amubidi ude kadaida muk chakre Thangnaba khulda ine ama lai hai madugi manakta chatline na hairame ima masigi angang sinane wa amata nena tana ngangnaba yade sauna marol ama saugaliba ado angaubi ima se nangonda wa khara haige haiduna tawbani kaiwa no ima asangbidu sora ma sangna honthaduna ha mamang lekai nangi mama tomchongna nangse magi mamau oizarage haiduna yamna kanna hai adubu nangna kari khaliba imungdo imana yamna munna khangba imung sel yamna paiba imung nangna leibadasu yamna nungaina leigadawribani ima aikhoi amubigi mafam ama khangdriba phawbadi ayum pan khiroide ima hai adu yaba natene nanaw asidi mayum panbubu khangadaba mandri magi masak asida kanagi nupana mabu lawbigadawribano adunane nangoina luhongnaba tawrasi bema ima adumna haiganu masak thizarabasu aigi inaw amubigi thamoidi machi aina khang inaw amubigi dama matik chaba nupa ama soidana lakhigani ye o karigumba nanaw nupi asina mayum pandrabadi nangsu yum pandaba tare aikhoi amubina yum pandrabadi aisu pala asumna mama macha anido wari sanarame amubisu tharodagi lai sanaba tambadagi lai sanaba phajana haire Nongmadi amubina tharo hoida changkhibado amubibu khangba mau amana urami mau aduna nupi amada asumna hanglami iche hojik amai bi tharo hoigi thongalda changkhiba nupi machadubu khangbra o hojik changkhiba nupi machado natro amai bi tharo da lai sanaba kanna tamli haibani nungtigi amai bi tharo hoida lakbani nate nangbo nupi macha asibu khangbro khangi iche aikhoi khuldagini mamingna amubi kaubani asumna wari watai ngaihak sanaraba matungda mawado mayumda halaklami lambida asangbiga thengnarami mauduna asangbibu khamlami ho ichi asangbi amukta ngai bikhu asangbi so chatlambadagi leptuna kai haige ichi bu khambabo iche nangina chanupi amubido thangnaba khulda lai sanaba tamba chatpa maline karino ne hairisiba aikhoi amubibu lai sanaba tamba chatle haiba nate aikhoi amubi oiramoine mi onaba soidana oiramgani iche ai imit semakna uraklabani amubini aina hangbada sune lai sanaba tamba lakpani na hai iche mana tawribado thingbiyu ko sonoga khara chure khullasigi awa ana tagari adudi iche ayamuk chalukhige asi hairamnaga chatki asangbidu yamna sauna mayumda laklami mamana sauna changlakpadu ubada angaubina mamada asumna hanglami ima kaidawragi ngasidi imagi maithongse isaw sawbagumna tawi tanja aduda amubisu konthonglomdagi changlai asangbi amubida yengduna yamna sauna hai nang kadaida chalui hayo ima ai thabag ama chalubani nangdi kari thabak chaluriba ha Nang lai sanaba tamba chatline haisi chumbra hayune ima
kanana imada ai lai sanaba tamba chatle haiduna hajilaklibanau hai chintibi nangna phanana chinthina bo honaraba su yar khangabra asingbodo hayune angobina ima kanana imada adumna hairaklibanau maningi nandom chana hairambani ngasai mana amaibi tharugi mayumda changkibado nandom chana uhawi hai masi angangse yam phattaba angangni asangbidu jayama lauduna amubibu set kalami nangbu mayamna ngangnagadaba thabak yamna tawningbro ha nache sigi matau tamjongni nangbo aina lai sanaba thambasibu khayam kairage hai leisabina kanana lai sanaba tamnage nangi haktak khulle sida imaise thagatuna chatpa phawba ngamdreni he nangbu karamba laina sarakpano angobina mamabu themjin birami ima yare to mina taraga khanaboi khalamani ye amubi nangsu imungda chang aina tawba thabakti afaba thabaksu phattaba oina ugani maramdi nakhoi ne bunu shidabani na sumaina tawgadabagi mahut aibu piklingai da hadok piramba yadabra hai nang yam thuna changkhru chal natrabadi ne ai sauraklabadi nang afaba oiroi angobi makhata naraklabadi khanaраklagani khangbadagi asumna hairami amubi nang imungda chango haibani nangbo ije su khange aibu nushibana ti chinbal thongda khaktani ije na aibu nushib sari base nakhoi hai yekna bangaktani hai gi phana na bakhan biba khana su leite wahai singa se hairamnaga amubi do imungda chensin khirami asangbina masak si thibada natan mabuk asisu kaya da phatjibanu yengune se ima su yare topiro ai chak thongnanaba tawruragi babu sungai hak leirabadi thabak halaklagani ase haiduna angobi so imungda changduna chak thonglami numitsu pungta tari phana thenglaba phawba tolena du halaklamde asangbi angobi de yengduna angobi nang babu do hoju phawba halakte ibane sai phaw thoklaga nang babu do lakpra yenglusira hoima yenguse mama macha do mainam paiduna thoklai makhoigi yumdagi hek thoklakpaga kumar do hathuna thongalomda changlai asangbibu ubada kumarna itaima ta da dunga sai u yanbada unu nanduna leitre asangbi ngakna kari haiba kumar nang ita da bu leitre haiba kari no aina tari ba pawasibo makhoi baba nang bunga sai thabak chatlamdai da ngasi nga leirake haina hairambadai ne asangbidu kaplambadagi gyan mangduna leimai da haithakirami angobina mamagi masado nomladuna ima nang kaidorage mitom ta pango se ima mit pango amubi ima se kainom tawkre nang mo mugda lao amubi so machena lauribado taraduna imungdagi chenthorei tawramliba matawado ubada amubi do ngakna chensilaktuna mamagi masado nomduna mamabu kaurami asumna numit adu maktada angobi amadi amubi ki mama mapa animak laikhiramde laikai khol miyam changduna asangbiga tolengagi aroiba mathau mangam pangthok pirami asumna chahi kharadi haukhre angobi so manau nupi amubi gi khanbada mayum adu mak pandre nongma amubi na lambi da lakpada ngausinaba nupa khara thengnarami nupa singaduna amubi bu ubada asumna laknarami ho amubi saktibi sonochubi nangdi na yung panbu su khangdre noigi na che angobi na masak adu yam phajaraga nangna du yam thiri dubu kaigino nang pokpada maitan bora ama charaga poklakpa jalo amubi do sauna hey thaksi kasi yawdaba angang mingonda adumna hayu haiduna nakhoi na mana paduna tambirakpra ha hoi tambira e saktibi amubi sonochubi nang kaidoge habno amubi do nupa adu sauna yengi nupa aduna ho saktibi hanubi adumayang kanoki nasaktuga mangdaga ugadawo mali aibu noknariba nupa nangna khwaidagi nungsijaba misakto horen ahing khusi zadana siboyo ase hairamlaga amubido sauna chatkhirame nupa amana asigi amubise lai susanai haibani aidiki ko masigi amubise as ita mana hairami sibu chumdu jalane ita mana haraga hekda sidoba nate kashu khalunu ba asumna makhoi maselado hainarami numidangni angobidi chakngan jaduna tungkhre amubido lai sanarami ngasai amubida laknaramba nupa macha adugi mamado tumlambadagi sorhonba khangwa warai nupi adu I oduna ahing aduda sirami
ꯅꯣꯡꯉꯥꯟꯕꯒ ꯈꯨꯜꯒꯤ ꯌꯥꯝꯂꯕ ꯃꯤꯌꯥꯝꯁꯤꯡ ꯑꯗꯨ ꯍꯧꯅꯗꯨꯅ ꯑꯉꯧꯕꯤ ꯈꯣꯏꯒꯤ ꯌꯨꯝꯗ ꯂꯥꯛꯂꯝꯃꯤ꯫ ꯑꯉꯧꯕꯤꯁꯨ ꯁꯨꯃꯥꯡꯗ ꯋꯥꯏ ꯇꯩꯗꯨꯅ ꯂꯩꯔꯝꯃꯤ꯫ ꯃꯤ ꯃꯌꯥꯝ ꯑꯃ ꯃꯈꯣꯏꯗ ꯂꯥꯛꯄꯗꯨ ꯎꯕꯗ ꯑꯉꯧꯕꯤ ꯌꯥꯝꯅ ꯉꯛꯅ "ꯃꯌꯥꯝ ꯂꯥꯛꯄꯤꯕꯕꯨ ꯀꯔꯤ ꯂꯩꯔꯕꯒꯦ?" ꯑꯍꯜ ꯅꯨꯄꯥ ꯑꯃꯅ "ꯑꯉꯧꯕꯤ, ꯈꯨꯟꯊꯛꯀꯤ ꯃꯪꯒꯤꯒꯤ ꯃꯆꯥꯅꯨꯄꯥꯗꯣ ꯃꯗꯨꯅ ꯉꯔꯥꯡ ꯑꯃꯨꯕꯤꯗ ꯂꯛꯅꯔꯨꯕꯗ ꯑꯃꯨꯕꯤꯅ ꯅꯨꯄꯥ ꯃꯆꯥ ꯑꯗꯨꯗ ꯃꯥꯅ ꯈ꯭ꯋꯥꯏꯗꯒꯤ ꯅꯨꯡꯁꯤꯖꯕ ꯃꯤꯁꯛ ꯑꯗꯣ ꯁꯤꯔꯣ ꯍꯥꯏꯔꯝꯃꯤ ꯍꯥꯏꯗꯨꯅ ꯍꯥꯏ꯫ ꯉꯔꯥꯡ ꯅꯨꯃꯤꯗꯥꯡ ꯃꯪꯒꯤꯒꯤ ꯅꯨꯄꯤꯗꯨ ꯁꯤꯔꯦ꯫ ꯅꯪꯒꯤ ꯃꯤꯍꯥꯠꯄꯤ ꯅꯅꯥꯎ ꯅꯨꯄꯤ ꯑꯗꯨ ꯂꯩꯔꯕꯗꯤ ꯀꯧꯊꯣꯔꯛꯑꯣ." ꯑꯉꯧꯕꯤ ꯌꯥꯝꯅ ꯉꯛꯅ "ꯃꯥꯃꯥ, ꯑꯩꯈꯣꯏ ꯑꯃꯨꯕꯤꯅ ꯁꯥꯎꯕꯒꯤ ꯄꯪꯍꯥꯏꯗ ꯍꯥꯏꯕ ꯑꯣꯏꯔꯝꯒꯅꯤ꯫ ꯃꯥꯅ ꯁꯤꯔꯣ ꯍꯥꯏꯗꯨꯅꯕꯨ ꯀꯃꯥꯏꯅ ꯁꯤꯗꯣꯏꯅꯣ? ꯃꯥꯃꯥ, ꯑꯃꯨꯕꯤꯅ ꯍꯥꯏꯕꯒ ꯆꯥꯟꯅꯔꯨꯕ ꯑꯣꯏꯔꯝꯒꯅꯤꯌꯦ꯫ ꯏꯕꯦꯝꯃ, ꯃꯥꯅ ꯁꯤꯔꯣ ꯍꯥꯏꯔꯝꯕꯗꯒꯤꯅꯤ ꯁꯤꯔꯤꯕꯁꯦ꯫ ꯉꯁꯤꯒꯤꯁꯤꯅ ꯑꯍꯥꯟꯕ ꯅꯠꯇꯦ꯫ ꯑꯩꯈꯣꯏꯗꯤ ꯃꯥꯒ ꯂꯩꯃꯤꯟꯅꯕ ꯀꯤꯔꯦ꯫ ꯑꯗꯨꯅ ꯑꯩꯈꯣꯏ ꯃꯌꯥꯝ ꯆꯠꯇꯨꯅ ꯅꯤꯡꯊꯧꯗ ꯋꯥꯀꯠꯇꯨꯅ ꯑꯍꯛꯄ ꯗꯟꯗꯤ ꯐꯪꯍꯟꯒꯅꯤ꯫ ꯃꯥꯃꯥ, ꯏꯅꯤꯡꯊꯧꯗꯗꯤ ꯋꯥꯀꯠꯄꯤꯒꯅꯨ꯫ ꯑꯩꯒꯤ ꯏꯅꯥꯎꯅꯨꯄꯤ ꯑꯃꯨꯕꯤꯒꯤ ꯃꯍꯨꯠ ꯁꯤꯟꯗꯨꯅ ꯑꯩꯅ ꯃꯌꯥꯝꯗ ꯂꯥꯜꯂꯦ ꯍꯥꯏꯖꯔꯤ꯫ ꯃꯇꯨꯡꯗ ꯑꯃꯨꯛ ꯍꯟꯅ ꯈꯨꯜꯅ ꯄꯥꯝꯗꯕꯗꯣ ꯇꯧꯍꯟꯖꯔꯔꯣꯏꯒꯦ." ꯑꯃꯨꯕꯤꯗꯨ ꯏꯃꯨꯡꯗꯒꯤ ꯊꯣꯛꯂꯛꯏ꯫ "ꯏꯆꯦ, ꯀꯩꯒꯤꯅꯣ ꯅꯪꯅ ꯃꯈꯣꯏꯗ ꯂꯥꯜꯂꯦ ꯍꯥꯏꯔꯤꯕꯗꯣ? ꯑꯩꯗꯤ ꯃꯈꯣꯏꯗ ꯂꯥꯟꯈꯤꯕ ꯂꯩꯇꯦ꯫ ꯃꯈꯣꯏꯅ ꯐꯪꯂꯤꯕꯗꯨꯗꯤ ꯃꯈꯣꯏꯅ ꯇꯧꯖꯔꯨꯕ ꯑꯗꯨꯒꯤ ꯃꯍꯩ ꯐꯪꯖꯕꯅꯤ." ꯑꯉꯧꯕꯤꯗꯨ ꯑꯃꯨꯕꯤꯗ ꯌꯦꯡꯗꯨꯅ "ꯑꯃꯨꯕꯤ, ꯅꯪ ꯇꯨꯃꯤꯟ ꯂꯩꯌꯨ꯫ ꯏꯆꯦꯅ ꯐꯅꯅꯕ ꯉꯥꯡꯅꯒꯦ꯫ ꯏꯆꯦ, ꯑꯩꯕꯨ ꯑꯁꯨꯝꯅ ꯑꯣꯏꯍꯟꯈ꯭ꯔꯤꯕꯁꯦ ꯀꯅꯥꯅ ꯑꯣꯏꯍꯟꯈꯤꯕꯅꯣ? ꯄꯤꯛꯂꯤꯉꯩꯒꯤ ꯃꯇꯝꯗꯒꯤ ꯃꯌꯥꯝ ꯑꯁꯤꯒꯤ ꯃꯤꯅꯣꯛ ꯃꯩꯁꯥ ꯈꯥꯡꯗꯨꯅ ꯂꯥꯛꯈꯤꯕꯅꯤ꯫ ꯁꯛ ꯊꯤꯅ ꯄꯣꯛꯄꯁꯤꯕꯨ ꯑꯩꯒꯤ ꯀꯔꯤ ꯏꯔꯥꯜꯅꯣ? ꯑꯩꯁꯨ ꯅꯈꯣꯏꯒꯨꯝꯅ ꯁꯛ ꯐꯖꯅꯤꯡꯉꯤ꯫ ꯐꯠꯇ꯭ꯔꯤꯕꯗꯤ ꯈꯨꯜ ꯑꯁꯤꯒꯤ ꯃꯤꯁꯤꯡ ꯑꯁꯤꯅꯤ꯫ ꯑꯩꯒꯤ ꯐꯤꯕꯝ ꯑꯁꯦ ꯅꯈꯣꯏꯗ ꯑꯣꯏꯔꯝꯂꯕꯗꯤ ꯅꯈꯣꯏ ꯀꯔꯤ ꯈꯜꯂꯝꯒꯅꯤ? ꯑꯩꯁꯨ ꯃꯤꯅꯦ, ꯑꯩꯒꯤꯁꯨ ꯊꯃꯣꯏ ꯄꯥꯜꯂꯤ." ꯑꯃꯨꯕꯤꯅ ꯉꯥꯡꯂꯤꯕꯗꯨ ꯑꯆꯨꯝꯕ ꯋꯥ ꯑꯣꯏꯕꯅ ꯃꯌꯥꯝꯗꯨ ꯇꯨꯃꯤꯟ ꯂꯩꯅꯔꯝꯃꯤ꯫ ꯃꯤ ꯈꯔꯗꯤ ꯆꯠꯅꯈ꯭ꯔꯦ꯫ ꯑꯁꯨꯝꯅ ꯑꯁꯤꯕ ꯏꯃꯨꯡ ꯑꯗꯨꯅ ꯅꯤꯡꯊꯧꯗ ꯋꯥꯀꯠꯂꯝꯃꯤ꯫ ꯅꯤꯡꯊꯧꯅ ꯃꯆꯤꯜ ꯃꯅꯥꯎ ꯑꯅꯤꯕꯨ ꯐꯥꯔꯨꯅꯕ ꯂꯥꯟꯃꯤ ꯈꯔ ꯃꯆꯤꯟ ꯃꯅꯥꯎ ꯑꯅꯤꯒꯤ ꯃꯌꯨꯝꯗ ꯊꯥꯔꯝꯃꯤ꯫ ꯂꯥꯟꯃꯤꯁꯤꯡ ꯑꯗꯨ ꯁꯨꯃꯥꯡꯗ ꯂꯦꯞꯇꯨꯅ ꯂꯩꯔꯝꯃꯤ꯫ ꯑꯃꯅ ꯏꯃꯨꯡꯂꯣꯝꯗ ꯑꯣꯟꯁꯤꯜꯂꯗꯨꯅ "ꯌꯨꯝꯁꯤꯕꯨ ꯃꯤ ꯂꯩꯕ꯭ꯔꯣ? ꯂꯩꯔꯗꯤ ꯃꯄꯥꯟꯗ ꯑꯃꯨꯛꯇ ꯊꯣꯛꯂꯛꯑꯣ." ꯑꯉꯧꯕꯤꯗꯨ ꯏꯃꯨꯡꯗꯒꯤ ꯊꯣꯛꯂꯛꯏ꯫ ꯁꯨꯃꯥꯡꯗ ꯅꯤꯡꯊꯧꯒꯤ ꯂꯥꯟꯃꯤ ꯃꯌꯥꯝ ꯑꯃ ꯂꯦꯞꯇꯨꯅ ꯂꯩꯔꯝꯕꯗꯨ ꯎꯕꯗ ꯑꯉꯧꯕꯤꯗꯨ ꯌꯥꯝꯅ ꯄꯥꯈꯠꯂꯝꯃꯤ꯫ ꯀꯔꯤ ꯍꯥꯏꯕꯤꯒꯗꯕ? "ꯌꯨꯝꯁꯤꯕꯨ ꯑꯃꯨꯕꯤꯒꯤ ꯌꯨꯝꯂꯥ?" "ꯑꯧ, ꯃꯥꯅꯤ." "ꯑꯃꯨꯕꯤ ꯂꯩꯔꯗꯤ ꯑꯃꯨꯕꯤ ꯀꯧꯊꯣꯔꯛꯑꯣ." "ꯀꯔꯤ ꯋꯥ ꯍꯥꯏꯕꯤꯒꯗꯕꯅꯣ? ꯑꯩꯉꯣꯟꯗ ꯁꯨꯝ ꯍꯥꯏꯕꯤꯔꯝꯕꯁꯨ ꯌꯥꯅꯤꯌꯦ." "ꯅꯉꯣꯟꯗ ꯍꯥꯏꯕ ꯌꯥꯔꯣꯏꯅꯦ꯫ ꯏꯅꯤꯡꯊꯧꯅ ꯑꯃꯨꯕꯤꯕꯨ ꯐꯥꯔꯨꯆꯣ ꯍꯥꯏꯗꯨꯅ ꯑꯩꯈꯣই ꯃꯐꯝ ꯑꯁꯤꯗ ꯊꯥꯔꯛꯂꯤꯕꯅꯤ." "ꯀꯔꯤ? ꯑꯩꯒꯤ ꯏꯅꯥꯎꯅꯨꯄꯤ ꯑꯃꯨꯕꯤꯕꯨ ꯐꯥꯕ ꯂꯥꯛꯂꯤꯕ?" "ꯅꯠꯇꯦ ꯂꯥꯟꯃꯤ, ꯑꯩꯒꯤ ꯏꯅꯥꯎꯅꯨꯄꯤꯕꯨ ꯐꯥꯕꯤꯈꯤꯅꯨ꯫ ꯃꯥꯒꯤ ꯃꯔꯥꯜ ꯀꯔꯤꯃꯠꯇ ꯂꯩꯇꯦ." ꯇꯥꯟꯖꯥ ꯑꯗꯨꯗ ꯑꯃꯨꯕꯤꯁꯨ ꯏꯃꯨꯡꯗꯒꯤ ꯊꯣꯛꯂꯛꯏ꯫ ꯂꯥꯟꯃꯤ ꯑꯃꯅ ꯑꯃꯨꯕꯤꯗ ꯌꯦꯡꯗꯨꯅ "ꯅꯪꯂ ꯑꯃꯨꯕꯤ ꯍꯥꯏꯔꯤꯁꯦ?" "ꯑꯩꯁꯦ ꯑꯃꯨꯕꯤ ꯍꯥꯏꯔꯤꯕ ꯅꯨꯄꯤꯗꯨꯅꯤ." "ꯑꯣ, ꯅꯪ ꯑꯣꯏꯔꯦ꯫ ꯅꯪꯗꯤ ꯅꯁꯛꯇꯨꯒ ꯅꯃꯤꯡꯗꯨꯒ ꯌꯥꯝꯅꯕꯨ ꯆꯥꯟꯅꯔꯤꯅꯦ꯫ ꯑꯩꯈꯣꯏꯅ ꯂꯥꯛꯂꯤꯕꯁꯦ ꯅꯪ ꯃꯔꯝ ꯈꯪꯕ꯭ꯔꯥ? ꯏꯅꯤꯡꯊꯧꯅ ꯅꯪꯕꯨ ꯐꯥꯔꯒ ꯄꯨꯔꯛꯅꯕ ꯑꯩꯈꯣꯏꯕꯨ ꯊꯥꯔꯛꯂꯤꯕꯅꯤ꯫ ꯑꯩꯈꯣꯏꯒ ꯂꯣꯏꯅꯗꯨꯅ ꯀꯣꯅꯨꯡꯗ ꯆꯠꯁꯤ." ꯑꯉꯧꯕꯤꯅ ꯂꯥꯟꯃꯤꯁꯤꯡ ꯑꯗꯨꯗ "ꯂꯥꯟꯃꯤꯁꯥ, ꯏꯆꯤꯜ ꯏꯅꯥꯎꯕꯨ ꯑꯃꯨꯛꯇ ꯅꯨꯡꯁꯤꯕꯤꯌꯨ꯫ ꯑꯩꯒꯤ ꯏꯅꯥꯎ ꯑꯃꯨꯕꯤꯕꯨ ꯐꯨꯕꯤꯈꯤꯅꯨ꯫ ꯑꯩ ꯅꯈꯣꯏꯒꯤ ꯈꯣꯡ ꯄꯥꯏꯗꯨꯅ ꯍꯥꯏꯖꯧ ꯍꯥꯏꯔꯕꯁꯨ ꯍꯥꯏꯖꯒꯦ꯫ ꯑꯩꯈꯣꯏꯗꯤ ꯏꯅꯤꯡꯊꯧꯒꯤ ꯌꯥꯊꯪ ꯃꯇꯨꯡ ꯏꯟꯅ ꯂꯥꯛꯆꯕꯅꯤ꯫ ꯃꯥꯕꯨ ꯄꯨꯗ꯭ꯔꯕꯗꯤ ꯑꯩꯈꯣꯏ ꯑꯣꯏꯅ ꯏꯅꯤꯡꯊꯧꯒꯤ ꯗꯟꯗꯤ ꯐꯪꯒꯅꯤ꯫ ꯑꯗꯨꯅ ꯃꯥꯕꯨ ꯄꯨꯗꯕꯗꯤ ꯌꯥꯗꯦ." "ꯐꯔꯦ, ꯑꯗꯨꯗꯤ ꯑꯩꯁꯨ ꯌꯥꯎꯅ ꯀꯣꯅꯨꯡꯗ ꯆꯠꯂꯁꯤ." ꯑꯁꯤ ꯍꯥꯏꯗꯨꯅ ꯑꯉꯧꯕꯤꯒ ꯑꯃꯨꯕꯤꯒ ꯂꯥꯟꯃꯤꯁꯤꯡ ꯑꯗꯨꯒ ꯂꯥꯛꯂꯝꯃꯤ꯫ ꯑꯉꯧꯕꯤꯒ ꯑꯃꯨꯕꯤꯒꯗꯨ ꯅꯤꯡꯊꯧꯒꯤ ꯃꯅꯥꯛꯇ ꯄꯨꯁꯤꯜꯂꯛꯏ꯫ ꯃꯆꯤꯜ ꯃꯅꯥꯎ ꯑꯅꯤꯗꯨꯁꯨ ꯅꯤꯡꯊꯧꯕꯨ ꯎꯕꯗ ꯃꯀꯣꯛꯅꯨꯅ ꯈꯨꯔꯨꯝꯖꯔꯝꯃꯤ꯫ ꯅꯤꯡꯊꯧ ꯑꯗꯨꯅ "ꯑꯃꯨꯕꯤ ꯍꯥꯏꯔꯤꯕ ꯅꯨꯄꯤ ꯑꯁꯤ ꯅꯪꯂꯥ?" "ꯃꯥꯅꯤ ꯅꯤꯡꯊꯧ." "ꯅꯪꯅ ꯂꯥꯏ ꯁꯥꯟꯅꯗꯨꯅ ꯃꯤ ꯍꯥꯠꯂꯤ ꯍꯥꯏꯔꯤꯕꯁꯤ ꯑꯆꯨꯝꯕꯔꯥ?" "ꯑꯆꯨꯝꯕꯅꯤ ꯅꯤꯡꯊꯧ." "ꯀꯔꯤꯒꯤ ꯅꯪꯅ ꯑꯗꯨꯛ ꯐꯠꯇꯕ ꯊꯕꯛꯇꯨ ꯇꯧꯔꯤꯕꯅꯣ ꯍꯥꯏꯌꯨ." "ꯏꯅꯤꯡꯊꯧ, ꯑꯩꯅ ꯇꯧꯔꯤꯕꯗꯣ ꯃꯇꯤꯛ ꯆꯥꯕ ꯃꯈꯣꯏꯒꯤ ꯗꯟꯗꯤꯅꯤ꯫ ꯏꯅꯤꯡꯊꯧꯁꯨ ꯁꯛ ꯊꯤꯔꯝꯂꯕꯗꯤ, ꯃꯤꯅ ꯏꯅꯤꯡꯊꯧꯕꯨ ꯁꯛ ꯊꯤ ꯍꯥꯏꯗꯨꯅ ꯅꯣꯛꯅꯕꯤꯔꯝꯂꯕꯗꯤ ꯏꯅꯤꯡꯊꯧ ꯅꯨꯡꯉꯥꯏꯕꯤꯒꯗ꯭ꯔꯥ?" "ꯍꯩ ꯅꯨꯄꯤ, ꯅꯪꯒꯤꯗꯣ ꯅꯤꯡꯊꯧ ꯑꯩꯕꯨ ꯎꯁꯤꯠꯇ꯭ꯔꯤꯕꯔꯥ?" "ꯅꯅꯥꯏꯅ ꯏꯅꯤꯡꯊꯧꯕꯨ ꯎꯁꯤꯠꯇꯕ ꯅꯠꯆꯗꯦ꯫ ꯅꯅꯥꯏꯗ ꯊꯣꯛꯄꯗꯣ ꯃꯗꯨ ꯈꯛꯇꯃꯛ ꯏꯅꯤꯡꯊꯧꯗ ꯍꯥꯏꯖꯕꯅꯤ꯫ ꯏꯅꯤꯡꯊꯧꯗ ꯊꯣꯛꯂꯝꯂꯕꯁꯨ ꯏꯅꯤꯡꯊꯧꯁꯨ ꯁꯥꯎꯅꯤꯡꯂꯝꯒꯅꯤ꯫ ꯏꯅꯤꯡꯊꯧꯅ ꯃꯨꯟꯅ ꯈꯜꯂꯒ ꯋꯥꯌꯦꯟꯕꯤꯒꯅꯤ ꯍꯥꯏꯅ ꯅꯅꯥꯏꯅ ꯈꯟꯖꯩ." "ꯏꯌꯥ, ꯅꯤꯡꯊꯧ ꯑꯩꯕꯨ ꯎꯁꯤꯠꯇꯕ! ꯅꯈꯣꯏ ꯅꯆꯤꯟ ꯅꯅꯥꯎ ꯂꯩꯄꯥꯛ ꯑꯁꯤꯗ ꯂꯩꯕ ꯌꯥꯔꯣꯏ꯫ ꯉꯁꯤꯃꯛ ꯂꯩꯕꯥꯛ ꯑꯁꯤ ꯊꯥꯗꯣꯛꯇꯨꯅ ꯆꯠꯈꯤꯒꯗꯕꯅꯤ."
ꯑꯉꯧꯕꯤꯅ ꯏꯅꯤꯡꯊꯧ ꯑꯗꯨꯝꯅ ꯍꯥꯏꯕꯤꯒꯅꯨ ꯑꯩꯈꯣꯏꯕꯨ ꯑꯃꯨꯛꯇ ꯉꯥꯛꯄꯤꯌꯨ ꯂꯩꯕꯥꯛ ꯑꯁꯤ ꯊꯥꯗꯣꯛꯇꯨꯅ ꯆꯠꯂꯣ ꯍꯥꯏꯕꯗꯨꯗꯗꯤ ꯃꯗꯨꯗꯗꯤ ꯍꯥꯏꯕꯤꯒꯅꯨ ꯏꯅꯤꯡꯊꯧ ꯋꯥꯌꯦꯟꯗ꯭ꯔꯤꯉꯩꯗ ꯅꯅꯥꯏꯕꯨ ꯗꯟꯗꯤ ꯍꯥꯟꯅ ꯄꯤꯕꯤꯔꯦ ꯍꯩ ꯀꯅꯥ ꯂꯩ ꯃꯈꯣꯏꯒꯤ ꯃꯆꯤꯟ ꯃꯅꯥꯎ ꯑꯅꯤꯁꯦ ꯃꯐꯝ ꯑꯁꯤꯗꯒꯤ ꯇꯥꯟꯊꯣꯛꯈꯣ ꯑꯁꯨꯝꯅ ꯃꯆꯤꯟ ꯃꯅꯥꯎ ꯑꯅꯤꯗꯨ ꯊꯣꯔꯛꯂꯝꯃꯤ ꯑꯃꯨꯕꯤꯅ ꯐꯠꯇ꯭ꯔꯕ ꯅꯤꯡꯊꯧ ꯅꯪꯒꯤ ꯏꯃꯨꯡ ꯃꯅꯨꯡ ꯁꯥꯒꯩ ꯅꯥꯇꯩ ꯄꯨꯝꯕ ꯑꯩꯅ ꯍꯥꯠꯀꯅꯤ ꯀꯣꯅꯨꯡꯒꯤ ꯃꯅꯨꯡ ꯄꯨꯝꯕ ꯃꯤꯀꯞ ꯃꯤꯔꯥꯎ ꯈꯣꯜꯗꯅ ꯅꯤꯜꯍꯟꯒꯅꯤ ꯑꯃꯨꯕꯤ ꯅꯪꯅ ꯍꯥꯏꯔꯤꯕꯁꯤꯡꯗꯨꯕꯨ ꯀꯩꯅꯣ ꯏꯆꯦꯅ ꯅꯪꯕꯨ ꯃꯈꯥ ꯇꯥꯅ ꯐꯠꯇꯕ ꯊꯕꯛ ꯑꯃꯨꯛ ꯍꯟꯅ ꯇꯧꯍꯜꯂꯔꯣꯏꯌꯦ ꯑꯃꯨꯕꯤꯗꯨ ꯃꯆꯦꯅ ꯍꯥꯏꯔꯤꯕꯗꯨ ꯇꯥꯗꯕꯤ ꯃꯥꯒꯤ ꯂꯥꯏ ꯁꯥꯟꯅꯐꯝ ꯑꯗꯨꯗ ꯆꯪꯒꯦ ꯇꯧꯕꯗ ꯑꯉꯧꯕꯤꯅ ꯑꯃꯨꯕꯤꯕꯨ ꯐꯥꯔꯝꯃꯤ ꯏꯆꯦ ꯑꯩꯕꯨ ꯐꯥꯔꯤꯕꯁꯦ ꯊꯥꯗꯣꯛ ꯅꯤꯡꯊꯧ ꯑꯣꯏꯔꯕꯁꯨ ꯑꯩꯉꯣꯟꯗ ꯁꯤꯡꯅꯔꯛꯄ ꯃꯤ ꯑꯃꯠꯇ ꯑꯩꯅ ꯂꯦꯝꯅ ꯊꯥꯔꯣꯏ ꯑꯃꯨꯕꯤ ꯏꯆꯦꯅ ꯍꯥꯏꯔꯤꯕꯁꯤꯅꯤ ꯅꯪ ꯃꯈꯥ ꯇꯥꯅ ꯐꯠꯇꯕ ꯊꯕꯛꯁꯤꯡ ꯑꯁꯦ ꯇꯧꯕ ꯌꯥꯔꯔꯣꯏ ꯏꯆꯦꯁꯨ ꯑꯩꯒꯤ ꯊꯕꯛ ꯊꯧꯔꯥꯡꯗ ꯑꯌꯦꯠꯄ ꯄꯤꯔꯕꯅꯤꯅ ꯏꯆꯦꯅ ꯈ꯭ꯋꯥꯏꯗꯒꯤ ꯅꯨꯡꯁꯤꯖꯕ ꯃꯤꯁꯛ ꯑꯗꯣ ꯌꯥꯝꯅ ꯋꯥꯅ ꯁꯤꯕ ꯑꯣꯏꯔꯁꯅꯨ ꯃꯗꯨꯗ ꯑꯋꯥꯕꯗꯣ ꯅꯪꯁꯨ ꯈꯪꯒꯅꯤ ꯏꯆꯦꯒꯤ ꯑꯃꯨꯕꯤ ꯅꯪꯅ ꯍꯥꯏꯔꯤꯕꯗꯨꯕꯨ ꯀꯔꯤꯅꯣ ꯑꯃꯨꯕꯤꯗꯨ ꯃꯆꯦꯅ ꯍꯥꯏꯔꯤꯕꯗꯨ ꯇꯥꯗꯕꯤꯗ ꯆꯠꯈꯤꯔꯝꯃꯤ ꯑꯍꯤꯡꯒꯤ ꯃꯇꯝꯅꯤ ꯑꯃꯨꯕꯤ ꯇꯨꯝꯂꯝꯕꯗꯒꯤ ꯈꯪꯍꯧꯗꯅ ꯁꯣꯔ ꯍꯣꯟꯕ ꯌꯥꯝꯅ ꯋꯥꯔꯛꯂꯝꯃꯤ ꯑꯃꯨꯕꯤꯗꯨ ꯃꯆꯦꯕꯨ ꯌꯥꯝꯅ ꯋꯥꯅ ꯀꯧꯔꯛꯏ ꯏꯆꯦ ꯑꯩ ꯁꯣꯔ ꯍꯣꯟꯕ ꯌꯥꯝ ꯋꯥꯔꯦ ꯑꯉꯧꯕꯤꯁꯨ ꯃꯅꯥꯎꯅꯨꯄꯤꯅ ꯀꯧꯔꯤꯕꯗꯨ ꯇꯥꯔꯗꯨꯅ ꯇꯨꯝꯂꯝꯕꯗꯒꯤ ꯍꯧꯒꯠꯂꯛꯏ ꯑꯉꯧꯕꯤ ꯄꯥꯈꯠꯅ ꯑꯃꯨꯕꯤ ꯅꯪꯕꯨ ꯀꯩꯗꯧꯔꯒꯦ ꯁꯦ ꯏꯆꯦꯗ ꯍꯥꯏꯌꯣ ꯏꯆꯦ ꯑꯩ ꯁꯣꯔ ꯍꯣꯟꯕ ꯌꯥꯝ ꯋꯥꯔꯦ ꯑꯃꯨꯕꯤ ꯁꯦ ꯅꯪ ꯀꯩꯁꯨ ꯇꯧꯔꯣꯏꯌꯦ ꯑꯩ ꯑꯃꯥꯏꯕ ꯀꯧꯔꯨꯒꯦ ꯏꯆꯦ ꯑꯃꯥꯏꯕ ꯀꯧꯔꯕꯁꯨ ꯀꯔꯤꯁꯨ ꯀꯥꯟꯅꯔꯔꯣꯏ ꯑꯩꯅ ꯏꯆꯦꯅ ꯈ꯭ꯋꯥꯏꯗꯒꯤ ꯅꯨꯡꯁꯤꯕ ꯃꯤꯁꯛꯇꯣ ꯁꯤꯔꯣ ꯍꯥꯏꯅ ꯍꯥꯏꯔꯨꯕꯗꯣ ꯏꯆꯦꯅ ꯈ꯭ꯋꯥꯏꯗꯒꯤ ꯅꯨꯡꯁꯤꯕ ಮಿಸಕ್ ಅದುದಿ ಅಯ್ಯೋಯ್ರಮ್ದೆ ಇಚೆ ಐನ ಫಂಗ್ಲಿಬಸೆ ಐನ ತೌಜರುಬ ಫತ್ತಬಸಿಂಗ್ ಅದುಗಿ ಮಾಹಿನಿ ಐನ ngayhak sauningಬಗೆ ಮಿಗಿ ಪುನ್ಸಿಬುಸು ಕರಿಸು ಲೈತನ ಹಾಕಿ ngasiದಿ ishorna aibusu tandi bibire iche ai yam wari iche amubidu onna thoina khanglamlaga I oduna sikhirami angaubisu manaw nupige thawa yawdraba hakjang adu konduna pena kapjarami asumna amubige aroiba mathau mangam pangthokpasu loikre angaubisu magi makhataba punsi adu mama mapa leijadraba kana leijadraba mayum makai leijadraba angangsing adubu magi apokpa machagumna luna nungsina tawduna makhoibu mahakna yokpirami angangsing aduna su angaubibu yamna nungsirami asumna angaubiyi punsi adu angangsing adugi damakta kathokhi angaubiyi aroiba matam phauba angangsing aduga yamna nungaina leminakhi